ꯂꯧꯕꯤꯔꯁꯤ ꯅꯤꯔꯃꯂꯥ ꯔꯥꯖꯀꯨꯃꯥꯔꯤꯅ ꯏꯕ ꯈꯨꯠꯂꯥꯏ ꯌꯥꯎꯗꯕ ꯂꯥꯟ꯫ ꯋꯥꯅꯔꯦ ꯃꯤꯌꯥꯝꯁꯦ, ꯑꯇꯤꯌꯥ ꯄꯛꯅ ꯋꯥꯡꯈ꯭ꯔꯦ, ꯄꯣꯠ ꯆꯩꯒꯤ ꯃꯃꯜꯁꯨ ꯐꯪꯗ꯭ꯔꯦ, ꯂꯩꯅꯤꯡꯕ ꯂꯩꯕꯁꯨ ꯈꯪꯗ꯭ꯔꯦ, ꯁꯨꯐꯝ ꯅꯣꯝꯐꯝꯁꯨ ꯁꯤꯗꯕ ꯌꯥꯕ ꯑꯅꯥꯕ ꯀꯌꯥꯁꯨ ꯁꯤꯕ ꯌꯥꯎꯅꯔꯦ, ꯅꯥꯇꯩ ꯆꯥꯗꯕꯅ ꯂꯥꯌꯦꯡꯐꯝ꯫ ꯂꯣꯟ ꯂꯧꯔꯒ ꯂꯩꯖꯔꯨꯕ ꯑꯣꯇꯣ ꯇꯥꯗꯨꯅ ꯂꯩꯔꯦ ꯆꯟꯅꯐꯝ ꯈꯪꯗ꯫ ꯄꯩꯁꯜꯂꯨꯕ ꯗꯨꯀꯥꯜꯒꯤ ꯍꯋꯥꯏ ꯆꯦꯡꯋꯥꯏ ꯇꯤꯟ ꯆꯪꯗꯨꯅ ꯃꯥꯡꯕꯁꯨ ꯌꯥꯎꯔꯦ꯫ ꯍꯋꯥꯏ ꯍꯤꯡꯅꯕ ꯂꯣꯠꯀꯗ꯭ꯔꯥ, ꯆꯔꯥ ꯅꯣꯡꯈꯟꯅꯅꯕ ꯊꯣꯛꯀꯗ꯭ꯔꯥ? ꯍꯩ ꯔꯥ ꯃꯅꯥ ꯃꯁꯤꯡ ꯊꯥꯖꯔꯨꯕ ꯂꯧꯃꯤ ꯀꯌꯥ ꯋꯥꯅꯔꯦ ꯌꯣꯟꯐꯝ ꯂꯩꯇꯗꯨꯅ, ꯄꯠꯇꯨꯅ ꯃꯥꯡꯕꯁꯨ ꯌꯥꯎꯔꯦ꯫ ꯌꯥꯏ ꯆꯠꯊꯣꯛꯇꯕꯗꯤ, ꯌꯥꯗꯦ ꯆꯥꯗꯕꯗꯤ, ꯄꯩꯗꯨꯅ ꯊꯝꯕ ꯃꯤꯒꯤꯗꯤ ꯋꯥꯗꯦ, ꯅꯣꯡꯃꯒꯤ ꯆꯔꯥ ꯇꯥꯟꯖꯕꯁꯤꯡꯗꯗꯤ ꯆꯩꯊꯦꯡꯅꯤ ꯑꯆꯧꯕ꯫ ꯂꯦꯞꯈ꯭ꯔꯕꯒꯨꯝꯂꯦ ꯅꯨꯃꯤꯠ ꯊꯥꯒꯤ ꯈꯣꯡꯆꯠꯁꯨ, ꯀꯩꯗꯧꯉꯩ ꯂꯣꯏꯒꯅꯤ ꯀꯅꯥꯁꯨ ꯍꯥꯏꯕ ꯉꯝꯗꯦ꯫ ꯃꯥꯂꯦꯝꯒꯤ ꯑꯍꯨꯝꯁꯨꯕ ꯂꯥꯟꯖꯥꯎ, ꯈꯨꯠꯂꯥꯏ ꯌꯥꯎꯗꯅ ꯁꯣꯛꯅꯕ ꯂꯥꯟ꯫